ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤ ꯉꯥꯏꯍꯥꯛ ꯄꯣꯊꯥꯅꯅꯕꯒꯤꯗꯃꯛ ꯃꯅꯤꯄꯨꯔꯤꯗ ꯇ꯭ꯔꯥꯟꯁꯂꯦꯁꯟ ꯇꯧꯔꯕ ꯋꯥꯔꯤ ꯃꯆꯥ ꯑꯃꯈꯛ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡ ꯅꯣꯡꯂꯛꯇ ꯎꯃꯪ ꯑꯗꯨꯗ꯫ ꯋꯥꯔꯤ ꯃꯆꯥ ꯑꯁꯦ ꯂꯥꯎꯁ ꯂꯩꯕꯥꯛꯀꯤꯅꯤ, ꯑꯗꯨꯒ ꯑꯏꯕꯅ ꯊꯥꯎ ꯕꯥꯎꯟ ꯂꯤꯟ꯫ ꯋꯥꯔꯤ ꯃꯆꯥ ꯑꯁꯦ ꯉꯥꯏꯍꯥꯛꯇꯪ ꯇꯥꯃꯤꯟꯅꯔꯁꯤ꯫ ꯃꯁꯥꯒꯤ ꯆꯍꯤ 21ꯗ ꯁꯨꯔꯤꯉꯩꯗꯅꯤ ꯂꯥꯎ ꯕꯥꯏꯑꯣꯕꯨ ꯃꯤꯐꯠꯇ ꯈꯔꯅ ꯆꯤꯡꯃꯥꯏꯗ ꯄꯥꯝ ꯌꯥꯜꯂꯝꯕꯗꯣ ꯇꯣꯛꯊꯣꯛꯍꯜꯂꯒ USꯀꯤ ꯈꯨꯠꯂꯥꯏ ꯄꯥꯏꯕ ꯂꯨꯠꯄꯥꯠ ꯇꯧꯕ ꯀꯥꯡꯕꯨꯗ ꯌꯥꯎꯅꯅꯕ ꯊꯦꯝꯈꯤꯕꯗꯣ꯫ ꯃꯇꯝ ꯑꯗꯨꯗꯗꯤ ꯕꯟꯙꯟ ꯂꯝꯗꯝ ꯑꯗꯨꯗꯤ ꯃꯈꯣꯏꯅ ꯄꯥꯜꯂꯤꯕꯅꯤ꯫ ꯆꯍꯤ ꯑꯃ ꯂꯩꯔꯒꯗꯤ ꯃꯈꯣꯏ ꯑꯗꯨꯅ ꯄꯥꯡꯁꯤꯟꯗꯨꯅ ꯃꯍꯥꯛꯅ ꯂꯩꯔꯤꯕ ꯑꯗꯨꯋꯥꯏꯒꯤ ꯐꯖꯈ꯭ꯔꯕꯤ ꯂꯩꯁꯥꯕꯤ ꯑꯃꯁꯨ ꯐꯥꯕꯣꯏ ꯂꯥꯛꯄꯣꯏ ꯃꯥꯅ ꯂꯧꯔꯦ꯫ ꯃꯃꯤꯡꯅ ꯋꯥꯏ ꯄ꯭ꯂꯥꯌꯥ ꯀꯧꯏ꯫ ꯅꯨꯃꯤꯠ ꯀꯌꯥꯅꯤꯅꯤ ꯃꯥꯅ ꯅꯨꯄꯤ ꯑꯗꯨꯕꯨ ꯃꯌꯨꯝꯗ ꯁꯣ ꯂꯣꯟꯁꯤꯟꯗꯨꯅ ꯊꯝꯕ꯫ ꯃꯃꯩꯗꯗꯤ ꯂꯨꯍꯣꯡꯂꯦ꯫ ꯂꯨꯄꯥ ꯀꯌꯥ ꯆꯪꯅ ꯉꯧꯔꯣꯛ ꯉꯧꯅ ꯁꯦꯟꯌꯦꯛ ꯀꯌꯥ, ꯅꯣꯠ ꯀꯌꯥ ꯆꯥꯗꯤꯡ ꯇꯧꯈ꯭ꯔꯦ꯫ ꯁꯨꯝ ꯂꯩꯃꯤꯟꯅꯕꯗꯒꯤ ꯅꯨꯡꯁꯤꯅꯔꯛꯂꯕ ꯃꯇꯝ ꯑꯗꯨꯗ ꯂꯥꯎ ꯕꯥꯏꯕꯨ ꯃꯥꯒꯤ ꯅꯨꯄꯤ ꯋꯥꯏ ꯄ꯭ꯂꯥꯌꯥꯅ ꯀꯟꯅ ꯊꯦꯝꯖꯩ꯫ "ꯑꯃꯦꯔꯤꯀꯥꯒꯤ ꯑꯔꯣꯟꯕ ꯊꯕꯛꯇꯣ ꯇꯣꯛꯄꯤꯔꯣ, ꯈꯨꯠꯂꯥꯏ ꯄꯥꯏꯗꯨꯅ ꯂꯨꯠꯄꯥꯠꯇꯣ ꯂꯦꯞꯄꯤꯔꯣ" ꯍꯥꯏꯅ꯫ ꯑꯗꯨꯕꯨ ꯂꯥꯎ ꯕꯥꯏꯅ ꯈꯛ ꯌꯥꯗꯦ꯫ ꯍꯥꯏꯔꯨꯕꯒ ꯃꯉꯛꯇ ꯍꯥꯏ꯫ ꯃꯥꯅ ꯍꯥꯏ, "ꯑꯔꯣꯟꯕ ꯂꯥꯟꯃꯤ ꯑꯣꯏꯕꯁꯤꯗꯤ ꯋꯥꯅ ꯄꯥꯝ ꯌꯥꯜꯂꯨꯗ꯭ꯔꯕꯁꯨ ꯄꯩꯁꯥ ꯌꯥꯝꯅ ꯐꯪꯉꯤ, ꯆꯥꯟꯗꯤ ꯉꯥꯛꯇ ꯉꯧꯔꯣꯛ ꯉꯧꯅ꯫ ꯑꯗꯨꯕꯨ ꯎꯃꯪ ꯑꯗꯣ ꯅꯣꯡ ꯃꯇꯝꯗꯗꯤ ꯄꯨꯝꯆꯣꯠꯅꯤ꯫" ꯂꯥꯎ ꯕꯥꯏꯗꯣ ꯅꯣꯡꯃꯗꯤ ꯃꯥꯒꯤ ꯗꯝꯕꯨꯔ ꯈꯜꯂꯤꯕꯗꯨꯒꯤ ꯃꯅꯨꯡꯗ ꯃꯇꯣꯝꯇ ꯐꯝꯂꯝꯃꯤ꯫ ꯃꯥꯒꯤ ꯇꯏꯪ ꯇꯏꯪꯕ ꯌꯣꯠꯅ ꯁꯥꯕ ꯅꯣꯡꯃꯩ ꯑꯗꯣ ꯃꯅꯥꯛꯇ ꯊꯝꯂꯗꯨꯅ ꯊꯦꯡꯂꯨꯕꯗ ꯍꯩꯅꯗꯕ ꯄꯣꯛꯏ꯫ ꯃꯄꯥꯟꯗ ꯂꯥꯎ ꯈꯣꯡꯕ ꯅꯨꯡꯁꯤꯠ, ꯃꯤꯠ ꯄꯥꯡꯕ ꯉꯝꯗꯕ ꯅꯣꯡ, ꯗꯝꯕꯨꯔ ꯃꯊꯛꯇ ꯇꯥꯕꯒꯤ ꯃꯈꯣꯜ, ꯃꯄꯥꯟꯗ ꯂꯩꯔꯤꯕ ꯇꯤꯟ ꯃꯄꯩ ꯑꯗꯨꯗ ꯇꯥꯕꯒꯤ ꯃꯈꯣꯜꯅ ꯑꯀꯣꯏꯕ ꯃꯐꯝ ꯑꯗꯣ ꯄꯨꯝꯅꯤꯟ ꯅꯤꯜꯂꯦ꯫ ꯑꯗꯨꯒꯤ ꯃꯊꯛꯇ ꯂꯩꯈꯣꯝ ꯊꯣꯛꯂꯕ ꯂꯩꯃꯥꯏ ꯑꯗꯨꯗ ꯅꯣꯡꯂꯤꯛꯅ ꯇꯥꯕꯗ ꯀꯥꯔꯛꯄ ꯀꯣꯡꯒꯣꯜꯁꯤꯡ ꯑꯗꯣ ꯅꯣꯡꯊꯛꯇꯒꯤ ꯂꯨꯄꯥ ꯃꯌꯦꯛ ꯆꯥꯏꯊꯔꯛꯄꯒ ꯆꯞ ꯃꯥꯟꯅꯈ꯭ꯔꯦ꯫ ꯑꯗꯨꯕꯨ ꯊꯨꯅ ꯍꯦꯛꯇ ꯃꯥꯡꯈꯤ꯫ ꯁꯨꯝ ꯐꯝꯅ ꯐꯝꯅ ꯂꯥꯎ ꯕꯥꯏ ꯌꯦꯡꯂꯤ, ꯋꯥꯈꯜ ꯅꯨꯡꯉꯥꯏꯇꯅ, ꯅꯤꯡꯕ ꯀꯥꯏꯕ ꯃꯥꯟꯅ, ꯅꯤꯡꯁꯤꯡꯂꯗꯨꯅ ꯃꯥꯒꯤ ꯑꯉꯥꯡ ꯑꯣꯏꯔꯤꯉꯩꯒꯤ ꯄꯨꯟꯁꯤ ꯑꯗꯣ꯫ ꯂꯥꯎꯕꯥꯏꯒ ꯋꯥꯏ ꯄ꯭ꯂꯥꯌꯥ ꯑꯅꯤ ꯑꯁꯦ ꯑꯉꯥꯡ ꯑꯣꯏꯔꯤꯉꯩꯗꯒꯤ ꯃꯔꯨꯞ ꯑꯣꯏꯅ ꯍꯧꯃꯤꯟꯅꯔꯛꯏ, ꯁꯥꯟꯅꯃꯤꯟꯅꯔꯛꯏ ꯈꯨꯜ ꯑꯗꯨꯗ꯫ ꯈꯨꯜ ꯑꯗꯣ ꯌꯦꯅꯤꯡꯊꯥꯒꯤ ꯀꯨꯝꯍꯩ ꯃꯇꯝꯗꯗꯤ ꯍꯩꯈꯥ ꯃꯄꯥꯟꯅ, ꯆꯨꯝꯕ꯭ꯔꯩ ꯃꯄꯥꯟꯅ ꯇꯦꯛꯊꯕ ꯃꯈꯩ ꯁꯥꯠꯄ ꯈꯨꯜꯅꯤ꯫ ꯃꯇꯝ ꯑꯗꯨꯗ ꯅꯨꯄꯥ ꯃꯆꯥ, ꯅꯨꯄꯤ ꯃꯆꯥꯁꯤꯡꯅ ꯃꯥꯒꯤ ꯃꯥꯒꯤ ꯂꯩꯖꯕ ꯐꯖꯕ ꯐꯤꯔꯣꯜ ꯁꯦꯠꯇꯨꯅ, ꯅꯨꯄꯤꯅ ꯂꯨꯄꯥꯒꯤ ꯈꯨꯖꯤꯅ ꯄꯥꯝꯕꯣꯝ, ꯂꯨꯄꯥꯒꯤ ꯂꯤꯛꯅ ꯉꯛꯇ ꯂꯩꯇꯦꯡꯗꯨꯅ ꯄꯨꯟꯅ ꯁꯥꯟꯅꯃꯤꯟꯅꯩ ꯂꯤꯒꯤ ꯕꯣꯜ꯫ ꯑꯃꯨꯛꯇꯤ ꯋꯥꯏ ꯄ꯭ꯂꯥꯌꯥꯅ ꯕꯣꯜ ꯊꯣꯝꯕ ꯁꯣꯏꯕꯗꯒꯤ ꯂꯥꯎꯕꯥꯏꯅ ꯃꯥꯒꯤ ꯃꯄꯥꯟ ꯂꯣꯟꯕ ꯔꯨꯃꯥꯜꯗꯣ ꯂꯧꯈꯤ꯫ ꯃꯈꯣꯏ ꯑꯅꯤ ꯂꯩꯃꯤꯟꯅꯔꯕ ꯃꯇꯝꯗꯁꯨ ꯃꯈꯣꯏꯅꯤꯅ ꯃꯩ ꯇꯤꯛꯃꯤꯟꯅꯔꯤꯉꯩ ꯋꯥꯏ ꯄ꯭ꯂꯥꯌꯥꯅ ꯃꯈꯨꯠ ꯂꯦꯞꯈꯤꯗꯦ꯫ ꯐꯝꯅ ꯐꯝꯅ ꯃꯥꯒꯤ ꯐꯅꯦꯛ ꯁꯥꯅꯅꯕ ꯂꯤꯃꯣꯟꯒꯤ ꯃꯁꯤꯡ ꯁꯦꯠꯇꯨꯅ ꯃꯩ ꯇꯤꯛꯃꯤꯟꯅꯈꯤ꯫ ꯄꯨꯝꯅꯃꯛ ꯍꯧꯈ꯭ꯔꯦ꯫ ꯅꯨꯡꯁꯤꯔꯕ ꯃꯤꯀꯨꯞꯁꯤꯡ ꯑꯗꯨꯁꯨ ꯅꯤꯡꯁꯤꯡꯂꯨꯔꯒ ꯂꯥꯎꯕꯥꯏꯒꯤ ꯊꯃꯣꯏ ꯃꯩ ꯍꯧꯔꯛꯏ꯫ ꯋꯥꯈꯜ ꯂꯩꯇꯥꯗꯦ꯫ ꯈꯨꯖꯤ ꯌꯥꯎꯗꯕ ꯁꯒꯣꯜꯒꯨꯝ ꯃꯑꯣꯟ ꯃꯑꯣꯟ ꯈꯜꯂꯛꯏ꯫ ꯑꯗꯨꯅ ꯃꯥꯒꯤ ꯄꯨꯛꯅꯤꯡ ꯑꯗꯨ ꯅꯨꯡꯉꯥꯏꯐꯝ ꯈꯪꯈꯤꯗꯦ꯫ ꯃꯍꯥꯛꯇꯤ ꯑꯋꯥ ꯑꯅꯥ ꯀꯌꯥꯗꯣ ꯈꯥꯡꯕ ꯉꯝꯂꯛꯂꯕꯅꯤ꯫ ꯃꯩꯒꯨꯝ ꯆꯥꯛꯂꯕꯁꯨ, ꯁꯨꯔꯤꯅ ꯂꯦꯟꯕꯗꯧꯅ ꯇꯧꯔꯕꯁꯨ ꯃꯩꯆꯥꯛ ꯄꯨꯝꯕ ꯈꯥꯡꯂꯛꯂꯕꯅꯤ꯫ ꯑꯗꯨꯕꯨ ꯉꯁꯤꯒꯤ ꯅꯤꯡꯁꯤꯡꯂꯨꯕ ꯃꯤꯀꯨꯞꯁꯤꯗꯗꯤ ꯃꯍꯥꯛꯀꯤ ꯊꯃꯣꯏꯗ ꯈꯥꯡꯕ ꯉꯝꯗꯕ ꯆꯩꯅꯥ ꯐꯥꯎꯔꯛꯈꯤ꯫ ꯅꯣꯡꯃꯗꯤ ꯑꯁꯨꯝ ꯊꯣꯛꯂꯦ꯫ ꯅꯨꯃꯤꯠ ꯑꯗꯨꯁꯨ ꯅꯣꯡꯅ ꯐꯨꯗꯤꯠ ꯐꯨꯕ ꯃꯈꯩ ꯆꯨꯔꯤ꯫ ꯑꯗꯨꯒ ꯂꯥꯎꯕꯥꯏꯒꯤ ꯇꯥꯀꯨ ꯀꯥꯡꯕꯨꯒꯤ ꯂꯣꯠꯐꯝ ꯑꯗꯨꯅ ꯂꯤꯒꯤ ꯕꯣꯟ ꯁꯥꯟꯅꯐꯝ ꯑꯗꯨꯒꯤ ꯋꯥꯡꯃꯗ ꯂꯩꯔꯤ꯫ ꯅꯨꯃꯤꯗꯥꯡꯒꯤ ꯆꯥꯛ ꯇꯣꯛꯅꯔꯦ꯫ ꯅꯨꯃꯤꯠꯁꯨ ꯆꯤꯡꯂꯣꯟ ꯀꯌꯥ ꯑꯗꯨꯒꯤ ꯃꯔꯨꯝꯗ ꯂꯣꯠꯈ꯭ꯔꯦ꯫ ꯅꯨꯃꯤꯠꯇꯣ ꯂꯥꯎꯕꯥꯏꯒꯤ ꯇꯧꯒꯗꯕ ꯃꯊꯧ ꯂꯩꯇꯦ꯫ ꯄꯦꯇ꯭ꯔꯣꯜ ꯆꯠꯀꯗꯕ, ꯁꯟꯇ꯭ꯔꯤ ꯇꯥꯒꯗꯕ ꯊꯣꯏꯅ ꯂꯩꯇ꯭ꯔꯦ꯫ ꯑꯗꯨꯅ ꯃꯍꯥꯛꯅ ꯅꯨꯃꯤꯗꯥꯡ ꯑꯗꯨꯒꯤ ꯆꯥꯛ ꯇꯣꯛꯄꯒ ꯂꯣꯟꯅ ꯆꯠꯈ꯭ꯔꯦ, ꯑꯗꯨꯒ ꯂꯣꯟꯅ ꯃꯌꯨꯝꯗ ꯃꯥꯒꯤ ꯅꯨꯄꯤꯒ ꯂꯩꯃꯤꯟꯅꯔꯨꯔꯦ꯫ ꯑꯗꯨꯕꯨ ꯅꯣꯡꯉꯥꯜꯂꯝꯗꯥꯏꯗꯗꯤ ꯑꯍꯧꯕ ꯃꯈꯣꯜ ꯑꯃꯅ ꯃꯥꯕꯨ ꯃꯤꯀꯞ ꯊꯣꯛꯍꯜꯂꯝꯃꯤ꯫ ꯕꯣꯝ ꯄꯣꯈꯥꯏꯔꯛꯄꯅꯤ, ꯅꯣꯡꯃꯩ ꯀꯥꯞꯅꯕꯒꯤ ꯃꯈꯣꯜꯅꯤ꯫ ꯃꯤꯀꯨꯞ ꯑꯃꯒꯤ ꯃꯅꯨꯡꯗ ꯃꯍꯥꯛꯅ ꯈꯪꯉꯦ, ꯀꯥꯞꯅꯔꯤꯕꯗꯣ ꯃꯈꯣꯏꯒꯤ ꯂꯣꯠꯐꯝ ꯑꯗꯨꯗꯅꯤ꯫ ꯃꯍꯥꯛ ꯃꯥꯒꯤ ꯅꯣꯡꯃꯩ ꯃꯥꯗꯨꯅ ꯊꯤꯔꯛꯏ, ꯑꯗꯨꯕꯨ ꯃꯥꯅ ꯄꯨꯔꯛꯇꯦ ꯍꯥꯏꯕꯗꯨ ꯅꯤꯡꯁꯤꯡꯂꯛꯏ꯫ ꯂꯩꯍꯧꯔꯦ ꯑꯥꯗ꯫ ꯑꯗꯨꯕꯨ ꯈꯨꯠꯂꯥꯏ ꯌꯥꯎꯗ꯭ꯔꯕꯁꯨ ꯃꯍꯥꯛ ꯊꯨꯅꯃꯛ ꯆꯠꯂꯒꯦ ꯍꯣꯠꯅꯩ꯫ ꯑꯗꯨꯕꯨ ꯃꯥꯒꯤ ꯅꯨꯄꯤꯅ ꯐꯥꯔꯦ꯫ ꯄꯥꯈꯠꯅ ꯍꯥꯏꯔꯛꯏ, "ꯂꯥꯎꯕꯥꯏ, ꯅꯪꯕꯨ ꯁꯣꯏꯗꯅ ꯍꯥꯠꯄꯤꯈ꯭ꯔꯅꯤ꯫ ꯑꯗꯨꯃꯛꯇꯗ ꯂꯥꯎꯕꯥꯏ ꯐꯥꯔꯤꯕꯗꯣ ꯅꯥꯟꯊꯣꯛꯅꯅꯕ ꯍꯣꯠꯅꯩ, ꯂꯥꯎꯔꯛꯏ, "ꯊꯥꯗꯣꯛꯎ, ꯑꯩ ꯆꯠꯀꯦ, ꯅꯣꯡꯃꯩ ꯂꯧꯔꯨꯒꯦ, ꯀꯥꯞꯅꯒꯦ!" ꯃꯗꯣ ꯌꯥꯗꯦ, ꯅꯪ ꯆꯠꯄ ꯌꯥꯗꯦ, ꯑꯩꯕꯨ ꯂꯨꯈ꯭ꯔꯥꯕꯤ ꯑꯣꯏꯍꯜꯂꯒꯦꯔꯣ? ꯑꯗꯨꯒ ꯄꯣꯛꯇ꯭ꯔꯤꯕ ꯅꯪ ꯑꯩꯒꯤ ꯏꯆꯥꯁꯤꯅ ꯂꯝꯖꯥ꯫ ꯑꯗꯨꯕꯨ ꯅꯨꯃꯤꯠ ꯊꯣꯛꯂꯛꯄ ꯃꯇꯝꯗꯗꯤ ꯀꯥꯞꯅꯕ ꯂꯦꯞꯈ꯭ꯔꯦ꯫ ꯂꯥꯎꯔꯛꯄ ꯃꯈꯣꯜ ꯑꯃ ꯇꯥꯏ꯫ ꯃꯗꯣ ꯂꯥꯎꯁꯄꯨ ꯅꯤꯡꯇꯝꯅꯅꯕ ꯍꯣꯠꯅꯔꯤꯕ ꯅꯍꯥꯔꯣꯜ ꯂꯥꯜꯍꯧꯕꯁꯤꯡꯒꯤ ꯃꯈꯣꯜꯅꯤ꯫ ꯑꯃꯦꯔꯤꯀꯥꯒꯤ ꯃꯤꯆꯪꯗ ꯂꯩꯕ ꯇꯥꯀꯨ ꯇꯔꯥꯡꯁꯤꯡ ꯑꯗꯣ ꯆꯪꯖꯔꯛꯂꯣ ꯍꯥꯏꯅ ꯂꯥꯎꯔꯤꯕꯅꯤ꯫ ꯈꯣꯜꯂꯥꯎ ꯑꯗꯣ ꯇꯥꯕꯗ ꯂꯥꯎꯕꯥꯏ ꯈꯪꯉꯤ, ꯃꯥꯒꯤ ꯃꯔꯨꯞꯁꯤꯡ ꯑꯗꯣ ꯂꯣꯏꯅ ꯍꯤꯡꯅꯕ ꯆꯦꯟꯅꯔꯝꯂꯒꯅꯤ꯫ ꯃꯈꯣꯏꯒꯤ ꯂꯣꯠꯐꯝ ꯑꯗꯨꯗꯒꯤ ꯃꯥꯅ ꯃꯥꯅ ꯊꯣꯛꯄ꯫ ꯑꯁꯣꯝꯗꯅ ꯂꯤꯒꯤ ꯕꯣꯜ ꯁꯥꯟꯅꯐꯝ ꯋꯥꯡꯃꯗ ꯁꯦꯝꯒꯠꯂꯛꯂꯤꯕ ꯇꯥꯀꯨꯁꯤꯡꯒꯤ ꯂꯣꯠꯐꯝ ꯑꯗꯣ ꯅꯍꯥꯔꯣꯜ ꯂꯥꯜꯍꯧꯕꯁꯤꯡ ꯑꯗꯨꯅ ꯄꯨꯝꯊꯨ ꯊꯨꯒꯥꯏꯈ꯭ꯔꯦ꯫ ꯑꯍꯤꯡ ꯑꯗꯨꯗ ꯅꯣꯡꯂꯩ ꯅꯨꯡꯁꯤꯠꯀꯨꯝ ꯂꯥꯟꯗꯥꯕꯗꯨꯗ ꯁꯣꯝꯗꯅ ꯂꯥꯎꯕꯥꯏ ꯆꯞ ꯂꯦꯞꯇꯨꯅ ꯌꯦꯡꯂꯤ꯫ ꯈꯨꯗꯛꯇ ꯃꯥꯒꯤ ꯅꯨꯄꯤꯒꯤ ꯈꯨꯗꯥꯡ ꯑꯗꯣ ꯄꯥꯏꯈꯤ꯫ ꯃꯈꯣꯏꯁꯨ ꯃꯊ꯭ꯋꯥꯏ ꯍꯤꯡꯅꯅꯕ ꯆꯦꯟꯕꯗ ꯇꯥꯈꯤ꯫ "ꯂꯥꯎꯕꯥꯏ, ꯅꯪꯁꯦ ꯑꯩꯅ ꯍꯥꯏꯖꯕꯗꯨ ꯌꯥꯕꯤꯔꯝꯃꯕꯗꯤꯀꯣ?" ꯂꯥꯎꯕꯥꯏꯗꯨ ꯈꯨꯝꯗꯦ꯫ ꯃꯥꯒꯤ ꯅꯨꯄꯤꯒꯤ ꯈꯨꯗꯥꯡꯗꯗꯤ ꯊꯥꯗꯣꯛꯇꯦ꯫ ꯃꯁꯥꯁꯨ ꯋꯥꯏ ꯁꯪꯗ꯭ꯔꯕꯅꯤ꯫ ꯊꯥꯕꯨ ꯆꯨꯔꯛꯂꯕꯅꯤ꯫ ꯖꯪꯒꯜ ꯃꯅꯨꯡ ꯑꯗꯨꯗ ꯌꯥꯡꯅ ꯆꯦꯟꯁꯤꯟꯈ꯭ꯔꯦ ꯃꯈꯣꯏ ꯑꯅꯤ꯫ ꯑꯗꯨꯕꯨ ꯃꯈꯣꯏꯅ ꯂꯝꯍꯥꯡ ꯑꯃ ꯂꯥꯟꯊꯣꯛꯄꯗ ꯉꯥꯏꯔꯤ, ꯋꯥꯏ ꯄ꯭ꯂꯥꯌꯥꯗꯣ ꯀꯨꯟꯊꯈ꯭ꯔꯦ꯫ ꯎꯖꯥꯎ ꯑꯃꯒꯤ ꯃꯈꯣꯡꯗ ꯃꯕꯨꯛꯇꯣ ꯃꯈꯨꯠ ꯑꯅꯤꯅ ꯀꯟꯅ ꯄꯥꯏꯁꯤꯜꯂꯤ꯫ "ꯂꯥꯎꯕꯥꯏ, ꯑꯩ ꯁꯣꯔ ꯍꯣꯟꯕ ꯋꯥꯔꯦ, ꯅꯇꯨꯡ ꯏꯟꯕ ꯉꯝꯂꯔꯣꯏ꯫" "ꯋꯥꯏ ꯄ꯭ꯂꯥꯌꯥ, ꯑꯗꯨꯗꯤ ꯀꯝꯗꯧꯕ ꯇꯥꯔꯦ? ꯍꯧꯖꯤꯛ ꯑꯩꯗꯤ ꯈꯨꯠꯂꯥꯏ ꯑꯗꯨꯁꯨ ꯌꯥꯎꯗ꯭ꯔꯦ꯫ ꯑꯗꯨꯅ ꯅꯍꯥꯔꯣꯜ ꯂꯥꯜꯍꯧꯕꯁꯤꯡ, ꯅꯤꯑꯣ ꯂꯥꯎꯁ ꯍꯛꯁꯠ ꯀꯥꯡꯕꯨ ꯑꯗꯨꯅ ꯑꯩꯈꯣꯏꯕꯨ ꯐꯪꯈ꯭ꯔꯕꯗꯤ ꯑꯃꯠꯇ ꯍꯤꯡꯂꯔꯣꯏ꯫" ꯁꯣꯝꯗꯅ ꯋꯥꯏ ꯄ꯭ꯂꯥꯌꯥꯗꯣ ꯑꯆꯣꯠꯄ ꯂꯩꯃꯥꯏ ꯑꯗꯨꯗ ꯊꯔꯣ ꯊꯔꯣ ꯑꯣꯜꯂꯛꯂꯦ꯫ ꯇꯤꯡꯗꯝ ꯋꯥꯟꯊꯈ꯭ꯔꯦ ꯑꯁꯤꯕꯒꯨꯝ꯫ ꯃꯔꯛ ꯃꯔꯛꯇ ꯃꯈꯨꯠ ꯂꯥꯝꯂꯛꯏ, ꯅꯥꯄꯤ ꯐꯣꯏꯔꯛꯏ, ꯑꯗꯨꯒ ꯃꯌꯥꯗ ꯆꯥꯁꯤꯟꯈ꯭ꯔꯦ꯫ ꯅꯥꯄꯤ ꯃꯈꯜ ꯑꯗꯣ ꯆꯥꯕꯗꯒꯤ ꯃꯥꯒꯤ ꯃꯩꯆꯥꯛꯇꯨꯗꯤ ꯈꯔ ꯀꯣꯛꯂꯦ, ꯁꯣꯔ ꯑꯃꯨꯛ ꯆꯥꯎꯔꯛꯂꯦ, ꯁꯪꯕ ꯑꯃꯁꯨ ꯌꯥꯎꯔꯛꯂꯦ꯫ ꯂꯥꯎꯕꯥꯏꯅ ꯃꯈꯨꯠ ꯑꯗꯣ ꯐꯥꯗꯨꯅ ꯅꯥꯄꯤ ꯑꯗꯣ ꯆꯥꯗꯅꯅꯕ ꯍꯣꯠꯅꯩ, ꯆꯥꯈ꯭ꯔꯤꯕ ꯈꯔ ꯑꯗꯣ ꯀꯣꯊꯣꯛꯅꯅꯕ ꯍꯣꯠꯅꯩ꯫ "ꯀꯔꯤꯅꯣ ꯅꯪꯅ ꯇꯧꯔꯤꯕꯗꯣ? ꯑꯩꯅ ꯀꯩꯗꯧꯕ ꯇꯥꯔꯦ ꯅꯪꯕꯨ ꯀꯟꯅꯅꯅꯕ, ꯋꯥꯏ ꯄ꯭ꯂꯥꯌꯥ?" "ꯂꯥꯎꯕꯥꯏ, ꯑꯩ ꯁꯤꯔꯒꯦ ꯈꯜꯂꯦ꯫" "ꯋꯥꯏ ꯄ꯭ꯂꯥꯌꯥ, "ꯀꯟꯅ ꯂꯥꯎꯒꯅꯨ, ꯅꯪꯒꯤ ꯈꯣꯟꯖꯦꯜ ꯑꯗꯣ ꯂꯥꯞꯅ ꯆꯠꯂꯝꯒꯅꯤ꯫ ꯅꯤꯑꯣ ꯂꯥꯎ ꯁꯛꯁꯠ ꯀꯥꯡꯕꯨ ꯑꯗꯣ ꯁꯣꯏꯗꯅ ꯇꯥꯈ꯭ꯔꯒꯅꯤ꯫" ꯂꯥꯎꯕꯥꯏꯗꯣ ꯃꯃꯥꯏ ꯑꯣꯟꯗꯨꯅ ꯃꯥꯒꯤ ꯈꯨꯜ ꯑꯗꯣ ꯌꯦꯡꯈꯤ꯫ ꯃꯩꯈꯨ ꯀꯥꯔꯛꯄ ꯎꯈꯤ꯫ ꯃꯩ ꯊꯥꯔꯛꯄꯒꯤꯅꯤ꯫ ꯀꯥꯔꯛꯄ ꯃꯩꯔꯤꯅ ꯑꯇꯤꯌꯥ ꯃꯆꯦꯠ ꯑꯃꯗꯤ ꯉꯉ꯭ꯔꯥꯟꯅꯈ꯭ꯔꯦ꯫ ꯃꯇꯣꯝꯇ ꯁꯣꯟꯖꯈꯤ, "ꯑꯣꯍ, ꯃꯈꯣꯏꯅ ꯑꯩꯒꯤ ꯃꯤꯌꯥꯎ ꯈꯨꯜ ꯑꯁꯦ ꯃꯩ ꯊꯥꯈ꯭ꯔꯦꯗꯅ!" ꯁꯣꯝꯗꯅ ꯋꯥꯏ ꯄ꯭ꯂꯥꯌꯥꯒꯤ ꯃꯩꯆꯥꯛ ꯍꯦꯜꯂꯛꯂꯦ꯫ ꯅꯣꯡ ꯑꯗꯨꯗꯤ ꯑꯁꯨꯝ ꯀꯟꯁꯤꯜꯂꯛꯂꯤ꯫ ꯀꯔꯤ ꯇꯧꯒꯗꯧꯅꯣ ꯈꯪꯗ꯭ꯔꯗꯨꯅ ꯂꯥꯎꯕꯥꯏꯗꯣ ꯃꯥꯒꯤ ꯅꯨꯄꯤꯒꯤ ꯅꯥꯛꯇ ꯇꯨꯃꯤꯟꯅ ꯐꯝꯗꯨꯅ ꯂꯩꯔꯦ꯫ ꯃꯔꯥꯏ ꯂꯨꯛꯅ, ꯊꯃꯣꯏ ꯄꯤꯛꯊꯅ, ꯃꯌꯥ ꯀ꯭ꯔꯛ ꯀ꯭ꯔꯛ ꯆꯤꯛꯅ, ꯃꯃꯥꯏ ꯈꯨꯝꯅ ꯂꯥꯎꯕꯥꯏꯅ ꯑꯃꯨꯛꯁꯨ ꯃꯥꯒꯤ ꯈꯨꯜꯗ ꯌꯦꯡꯊꯈꯤ꯫ ꯆꯥꯛꯂꯤꯕ ꯃꯩꯔꯤ ꯑꯗꯣ ꯃꯁꯥꯒꯤ ꯄꯨꯛꯅꯤꯡꯗ ꯆꯥꯛꯄꯒ ꯃꯥꯟꯅꯔꯛꯈꯤ꯫ ꯇꯧꯐꯝ ꯈꯪꯗꯅ ꯑꯣꯜꯂꯤꯕ ꯃꯥꯒꯤ ꯅꯨꯄꯤ ꯑꯗꯨꯗ ꯑꯃꯨꯛꯁꯨ ꯌꯦꯡꯈꯤ꯫ "ꯋꯥꯏ ꯄ꯭ꯂꯥꯌꯥ, ꯅꯪꯒꯤꯗꯃꯛ ꯑꯩ ꯋꯥꯔꯦꯗ꯫ ꯅꯪꯅ ꯆꯦꯟꯕ ꯉꯝꯗ꯭ꯔꯦ, ꯐꯠꯇꯕ ꯂꯥꯏꯅ ꯐꯥꯔꯦ꯫ ꯑꯗꯨꯅꯗꯤ ꯅꯪ ꯃꯐꯝ ꯑꯁꯤꯗ ꯁꯤꯎ ꯇꯝꯈ꯭ꯔꯕ ꯃꯥꯜꯂꯦ꯫" ꯂꯥꯎꯕꯥꯏ ꯁꯛꯇꯝ ꯑꯣꯜꯂꯛꯏ꯫ ꯃꯔꯥꯏꯕꯛꯇ ꯇꯥꯔꯛꯂꯤꯕ ꯃꯥꯒꯤ ꯁꯝ ꯆꯕꯨꯟ ꯑꯗꯨꯅ ꯁꯒꯣꯜ ꯃꯁꯝꯗꯧꯅ ꯇꯥꯔꯛꯄꯗꯨꯅ ꯃꯥꯒꯤ ꯋꯥꯔꯕ, ꯂꯥꯡꯇꯛꯅꯔꯕ ꯃꯥꯏꯊꯣꯡ ꯑꯗꯣ ꯁꯥꯊꯤꯔꯛꯂꯦ ꯍꯥꯏꯕ ꯇꯥꯛꯂꯤ꯫ ꯃꯥꯒꯤ ꯈꯨꯜꯗ ꯑꯃꯨꯛ ꯌꯦꯡꯉꯤ, ꯑꯇꯤꯌꯥ ꯑꯃꯨꯛ ꯌꯦꯡꯉꯤ, ꯀꯣꯏꯅ ꯌꯦꯡꯂꯛꯏ꯫ ꯃꯍꯥꯛꯀꯤ ꯇꯧꯐꯝ ꯈꯪꯗ꯭ꯔꯕ ꯋꯥꯈꯜ ꯑꯗꯨꯗ ꯑꯃꯨꯛꯇ ꯈꯜꯂꯨꯗꯕ ꯋꯥꯐꯝ ꯑꯃ ꯐꯥꯎꯔꯛꯏ꯫ "ꯋꯥꯏ ꯄ꯭ꯂꯥꯌꯥ, ꯉꯥꯏꯍꯥꯛꯇ ꯈꯥꯡꯂꯝꯃꯨ, ꯑꯩ ꯍꯤꯗꯥꯛꯀꯤ ꯄꯥꯝꯕꯤ ꯑꯃꯠꯇ ꯊꯤꯔꯨꯈꯤꯒꯦ꯫" ꯃꯁꯤ ꯍꯥꯏꯔꯝꯂꯒ ꯃꯍꯥꯛ ꯆꯦꯟꯈ꯭ꯔꯦ꯫ ꯃꯤꯀꯨꯞ ꯈꯔꯒꯤ ꯃꯇꯨꯡꯗ ꯊꯨꯅꯃꯛ ꯍꯜꯂꯛꯈꯤ꯫ ꯎꯅꯥ ꯈꯔ ꯃꯈꯨꯕꯥꯛꯇ ꯅꯣꯏꯔ ꯅꯣꯏꯔꯗꯨꯅ ꯃꯥꯒꯤ ꯅꯨꯄꯤꯒꯤ ꯃꯔꯦꯡꯕꯥꯟ ꯄꯥꯏꯔꯔꯦ, ꯑꯗꯨꯒ ꯍꯪꯉꯤ, "ꯋꯥꯏ ꯄ꯭ꯂꯥꯌꯥ, ꯅꯪꯕꯨ ꯑꯋꯥꯕ ꯐꯔꯕ꯭ꯔꯣ? ꯆꯦꯟꯃꯤꯟꯅꯕ ꯉꯝꯂꯔꯣꯏꯗ꯭ꯔꯣ?" ꯋꯥꯏ ꯄ꯭ꯂꯥꯌꯥꯗꯣ ꯋꯥꯅ ꯃꯈꯨꯠ ꯊꯥꯡꯒꯠꯂꯛꯏ꯫ ꯃꯥꯒꯤ ꯅꯨꯄꯥꯒꯤ ꯐꯨꯔꯤꯠ ꯄꯥꯏꯅꯅꯕ ꯍꯣꯠꯅꯔꯛꯏ꯫ ꯋꯥꯅ, ꯑꯗꯨꯒ ꯋꯥꯅ ꯈꯨꯝꯂꯛꯏ, "ꯑꯩ ꯁꯤꯗꯧꯔꯦ꯫ ꯈꯣꯡꯀꯥꯞ ꯑꯃ ꯐꯥꯎꯕ ꯊꯥꯡꯕ ꯑꯣꯏꯊꯣꯛꯇ꯭ꯔꯦ꯫" ꯃꯗꯣ ꯇꯥꯕꯗ ꯂꯥꯎꯕꯥꯏꯒꯤ ꯑꯥꯁꯥ ꯂꯣꯏꯔꯦ꯫ ꯅꯨꯃꯤꯠꯇꯤ ꯇꯥꯁꯤꯜꯂꯛꯂꯦ꯫ ꯅꯨꯃꯤꯠꯀꯤ ꯃꯉꯥꯜ ꯃꯆꯦꯠ ꯑꯃ ꯎꯔꯛꯇ꯭ꯔꯦ꯫ ꯑꯗꯨꯅ ꯂꯥꯎꯕꯥꯏꯒꯤ ꯃꯃꯤꯠ ꯉꯥꯡꯈꯠꯂꯛꯏ꯫ ꯁꯥꯎꯕꯅ ꯃꯩ ꯍꯧꯔꯕ ꯏꯔꯣꯏ ꯂꯥꯕ ꯑꯃꯒꯤ ꯃꯃꯤꯠꯀꯨꯝ ꯄꯟꯊꯕ ꯇꯧꯗꯅ ꯃꯍꯥꯛꯅ ꯄꯨꯔꯛꯄ ꯎꯅꯥꯁꯤꯡ ꯑꯗꯣ ꯅꯣꯏꯔꯛꯏ꯫ ꯀꯟꯅ ꯈꯨꯕꯥꯛꯇ ꯀꯣꯡꯀꯨꯠ ꯑꯃꯗꯒꯤ ꯏꯁꯤꯡ ꯈꯔ ꯂꯧꯔꯨꯗꯨꯅ, ꯑꯗꯨꯒ ꯃꯍꯤ ꯑꯗꯣ ꯋꯥꯏ ꯄ꯭ꯂꯥꯌꯥꯒꯤ ꯃꯌꯥꯗ ꯍꯩꯖꯤꯜꯂꯛꯏ꯫ ꯃꯄꯨꯔꯣꯏꯕꯅ ꯍꯩꯊꯔꯛꯄ ꯄꯨꯝꯕ ꯊꯛꯆꯤꯟꯈ꯭ꯔꯦ꯫ ꯈꯨꯗꯛꯇ ꯋꯥꯏꯄ꯭ꯂꯥꯌꯥꯒꯤ ꯃꯃꯤꯠ ꯃꯄꯨꯔꯣꯏꯕꯗ ꯌꯦꯡꯈꯠꯂꯛꯏ, ꯑꯗꯨꯒ ꯍꯥꯏꯔꯛꯏ, "ꯂꯥꯎꯕꯥꯏ, ꯅꯪꯅ ꯑꯩꯕꯨ ꯍꯨ ꯃꯍꯤ ꯄꯤꯊꯛꯂꯕ ꯅꯠꯇ꯭ꯔꯥ? ꯅꯠꯇꯕꯔꯅꯦ?" ꯃꯗꯣ ꯍꯥꯏꯅ ꯍꯥꯏꯅ ꯃꯍꯥꯛ ꯂꯥꯌꯦꯡ ꯐꯥꯏꯔꯛꯏ꯫ ꯑꯃꯦꯔꯤꯀꯥ ꯃꯆꯥꯁꯤꯡꯅ ꯇꯝꯕꯤꯕꯅꯤ ꯃꯈꯣꯏꯒꯤ ꯈꯨꯅꯦꯛ ꯇꯥꯀꯨꯁꯤꯡ ꯑꯗꯨꯗ꯫ ꯑꯗꯨꯝꯅ ꯃꯈꯣꯏꯅ ꯑꯃꯨꯛ ꯂꯥꯎꯕꯥꯏꯗ꯫ ꯋꯥꯐꯝꯗꯤ ꯑꯁꯤꯅꯤ, ꯀꯔꯤꯒꯨꯝꯕ ꯅꯍꯥꯔꯣꯜꯅ ꯃꯤꯌꯥꯎ ꯐꯨꯔꯨꯞꯀꯤ ꯃꯤꯕꯨ ꯍꯦꯛ ꯊꯦꯡꯅꯈꯤꯕꯗ ꯁꯤꯗ꯭ꯔꯤꯕ ꯐꯥꯎꯕ ꯑꯣꯠꯈꯤꯒꯅꯤ, ꯑꯉꯛꯄ ꯃꯑꯣꯡꯗ꯫ ꯑꯗꯨꯅ ꯇꯥꯀꯨꯁꯤꯡ ꯑꯗꯨꯅ ꯐꯥꯍꯟꯈꯤꯗꯧ ꯁꯔꯨꯛ ꯁꯤꯗꯣꯛꯄꯅ ꯐꯕꯅꯤ꯫ ꯑꯗꯨꯅ ꯑꯃꯦꯔꯤꯀꯥꯟꯁꯤꯡꯒꯤ ꯋꯥꯗꯣ ꯊꯥꯖꯕ ꯍꯦꯟꯈꯤꯕꯅ ꯍꯨꯒꯤ ꯎꯅꯥꯗꯣ ꯊꯤꯔꯨꯕꯅꯤ꯫ ꯑꯁꯨꯝꯅ ꯃꯤꯌꯥꯎ ꯀꯥꯡꯕꯨꯒꯤ ꯁꯥꯊꯤꯕ ꯃꯆꯠ ꯑꯁꯦ ꯈꯪꯕꯗꯒꯤ ꯖꯥꯅꯀꯤ ꯀꯥꯡꯕꯨꯅ ꯃꯈꯣꯏꯕꯨ ꯂꯥꯜꯍꯧ ꯏꯍꯧꯗꯒꯤ ꯂꯥꯞꯅ ꯊꯝꯈꯤꯕꯅꯤ, ꯌꯥꯅꯈꯤꯗꯕꯅꯤ꯫ ꯅꯨꯃꯤꯠꯇꯨꯗꯁꯨ ꯂꯥꯎꯕꯥꯏꯁꯨ ꯃꯉꯣꯟꯗ ꯇꯝꯕꯤꯕ ꯃꯑꯣꯡꯗꯨꯃꯛ ꯄꯥꯡꯊꯣꯛꯅꯕ ꯍꯣꯠꯅꯔꯤ꯫ ꯃꯥꯅꯤ, ꯋꯥꯏꯄ꯭ꯂꯥꯌꯥ, ꯑꯩꯅ ꯄꯤꯊꯛꯂꯤꯕ ꯎꯅꯥ ꯃꯍꯤ ꯑꯗꯣ ꯍꯨꯅꯤ꯫ ꯃꯗꯣ ꯍꯥꯏꯕꯗꯨꯗ ꯂꯥꯎꯕꯥꯏꯒꯤ ꯃꯃꯥꯏ ꯇꯥꯏꯐꯦꯠ ꯇꯥꯈꯤ, ꯃꯈꯣꯜꯁꯨ ꯃꯁꯥꯁꯨ ꯇꯅꯤꯛ ꯇꯅꯤꯛꯈꯤ꯫ "ꯂꯥꯎꯕꯥꯏ, ꯀꯔꯤꯒꯤꯅꯣ ꯅꯪꯅ ꯑꯩꯕꯨ ꯑꯃꯗꯤ ꯄꯣꯛꯇ꯭ꯔꯤꯕ ꯏꯆꯥꯕꯨ ꯍꯥꯠꯅꯅꯕ ꯍꯣꯠꯅꯔꯤꯕ?" "ꯑꯣ ꯄ꯭ꯂꯥꯌꯥ, ꯑꯩꯒꯤ ꯊꯃꯣꯏ ꯑꯁꯦ ꯀꯥꯏꯔꯕꯅꯤ꯫ ꯑꯩ ꯅꯪꯒꯤ ꯐꯅꯅꯕ ꯁꯤꯜꯂꯤꯕꯅꯤ꯫ ꯂꯥꯜꯍꯧꯕ ꯀꯥꯡꯕꯨ ꯑꯗꯨꯅ ꯅꯪꯕꯨ ꯍꯦꯛ ꯐꯪꯈꯤꯕꯗ ꯅꯪ ꯃꯈꯣꯏꯒꯤ ꯑꯣꯠ ꯅꯩꯕ ꯈꯥꯡꯕ ꯉꯝꯂꯣꯏꯗꯣ꯫ ꯅꯪꯁꯨ ꯈꯪꯂꯤꯕꯅꯤ, ꯃꯈꯣꯏꯅ ꯃꯤꯌꯥꯎ ꯀꯥꯡꯕꯨꯕꯨ ꯇꯥꯊꯤꯗꯣ꯫ ꯑꯃꯨꯛꯀꯁꯨ ꯍꯦꯟꯅ ꯑꯩꯈꯣꯏꯒꯨꯝꯕ ꯀꯃꯥꯟꯗꯣ ꯑꯁꯤꯒꯤ ꯏꯃꯨꯡꯕꯨꯁꯨꯅꯤ ꯃꯈꯣꯏꯅ ꯇꯨꯀꯨꯠꯆꯔꯤꯕ꯫ ꯅꯪꯗꯤ ꯎꯗ꯭ꯔꯦ, ꯑꯥꯗ ꯑꯩꯈꯣꯏꯒꯤ ꯈꯨꯜ ꯃꯩ ꯊꯥꯕ ꯍꯧꯈ꯭ꯔꯦ꯫ ꯑꯩꯈꯣꯏꯒꯤ ꯃꯤꯁꯤꯡ ꯑꯗꯣ ꯃꯈꯣꯏꯅ ꯑꯣꯠ ꯅꯩꯔꯝꯂꯅꯤ꯫ ꯑꯗꯨꯅ ꯅꯪ ꯎꯅꯥ ꯃꯍꯤꯁꯦ ꯊꯛꯂꯒ ꯁꯤꯍꯧꯕꯅ ꯐꯔꯕꯅꯤ꯫" "ꯑꯗꯨꯕꯨ ꯑꯩꯅ ꯁꯤꯗꯧꯔꯤꯕꯁꯦ ꯀꯔꯤꯒꯤꯅꯣ ꯍꯥꯏꯕ, ꯂꯥꯎꯕꯥꯏ?" ꯉꯥꯡꯅ ꯉꯥꯡꯅ ꯋꯥꯏꯄ꯭ꯂꯥꯌꯥ ꯃꯈꯣꯜ ꯄꯤꯛꯊꯔꯛꯂꯦ, ꯑꯗꯨꯕꯨ ꯃꯥꯒꯤ ꯇꯅꯤꯛ ꯇꯅꯤꯛꯄ ꯃꯈꯨꯠ ꯑꯗꯨꯅꯗꯤ ꯃꯥꯒꯤ ꯅꯨꯄꯥꯕꯨ ꯆꯠꯈꯤꯅꯨ ꯃꯇꯥꯒꯨꯝ ꯃꯥꯒꯤ ꯐꯨꯔꯤꯠ ꯑꯗꯣ ꯃꯪꯗ ꯂꯥꯝꯕꯒꯨꯝ ꯂꯥꯝꯂꯛꯂꯤ꯫ ꯂꯥꯎꯕꯥꯏꯁꯨ ꯃꯨꯟꯅ ꯌꯦꯡꯂꯤ꯫ ꯃꯥꯒꯤ ꯅꯨꯄꯤꯅ ꯀꯔꯤꯅꯣ ꯈꯔ ꯍꯥꯏꯅꯤꯡꯕꯒꯤ ꯃꯑꯣꯡꯗ ꯃꯆꯤꯟꯕꯥꯟ ꯑꯗꯣ ꯂꯦꯡꯂꯤ, ꯑꯗꯨꯕꯨ ꯉꯝꯗ꯭ꯔꯦ ꯉꯥꯡꯊꯣꯛꯄ꯫ ꯃꯗꯨꯒꯤ ꯃꯍꯨꯠꯇ ꯀꯣꯡꯒꯣꯜꯗꯨꯝ ꯃꯌꯥꯗꯒꯤ ꯑꯣꯊꯣꯔꯛꯂꯦ꯫ ꯂꯥꯎꯕꯥꯏꯗꯤ ꯆꯦꯟꯁꯤꯟꯈ꯭ꯔꯦ ꯎꯃꯪꯗ ꯃꯊꯪ ꯃꯊꯪ꯫ ꯃꯥꯒꯤ ꯇꯥꯀꯨ ꯀꯥꯡꯕꯨꯒꯤ ꯂꯦꯝꯍꯧꯕ ꯈꯔ ꯑꯗꯨꯒ ꯄꯨꯜꯂꯨꯔꯦ꯫ ꯃꯈꯣꯏ ꯍꯤꯡꯍꯧꯕ ꯈꯔ ꯑꯗꯨꯅ ꯁꯨꯝ ꯁꯦꯝꯒꯠꯂꯛꯄꯅ ꯀꯥꯡꯕꯨ ꯑꯃ ꯐꯥꯔꯦ, ꯄ꯭ꯂꯦꯇꯨꯟ ꯀꯌꯥ ꯂꯤꯡꯈꯠꯂꯦ꯫ ꯑꯃꯦꯔꯤꯀꯥꯗꯒꯤꯁꯨ ꯐꯔ ꯐꯔꯕ ꯈꯨꯠꯂꯥꯏ ꯀꯌꯥ ꯅꯣꯡꯊꯛꯇꯒꯤ ꯊꯥꯗꯔꯛꯂꯦ꯫ ꯎꯃꯪꯒꯤ ꯃꯅꯨꯡ ꯍꯟꯖꯤꯟꯕ ꯃꯐꯝꯗ ꯃꯈꯣꯏꯒꯤ ꯀꯦꯝꯞ ꯁꯦꯝꯒꯠꯂꯦ, ꯗꯝꯕꯨꯔ ꯈꯟꯒꯠꯂꯦ꯫ ꯑꯗꯨꯗꯒꯤ ꯃꯈꯣꯏꯒꯤ ꯂꯨꯠꯄꯥꯠꯀꯤ ꯊꯕꯛ ꯍꯦꯟꯒꯠꯂꯦ, ꯃꯥꯡ ꯇꯥꯛꯍꯟꯕꯒꯤ ꯊꯕꯛ ꯆꯠꯊꯔꯦ꯫ ꯍꯦꯂꯤꯀꯣꯞꯇꯔꯗ ꯂꯥꯛꯄ ꯑꯃꯦꯔꯤꯀꯥꯒꯤ ꯂꯥꯟꯃꯤꯁꯤꯡꯒꯤ ꯄꯥꯎꯇꯥꯛ ꯃꯈꯥꯗ ꯇ꯭ꯔꯦꯅꯤꯡ ꯆꯠꯊꯔꯦ꯫ ꯑꯗꯨꯕꯨ ꯂꯥꯎꯕꯥꯏ ꯈꯛ ꯀꯥꯎꯕ ꯉꯝꯗꯦ, ꯃꯥꯅ ꯍꯨ ꯄꯤꯖꯗꯨꯅ ꯍꯥꯠꯂꯝꯕ ꯃꯥꯒꯤ ꯅꯨꯄꯤ ꯑꯗꯣ꯫ ꯃꯗꯨꯒꯤ ꯋꯥꯈꯜꯅ ꯃꯍꯥꯛ ꯃꯪꯂꯥꯛꯅꯔꯦ꯫ ꯃꯇꯣꯝꯇ ꯇꯨꯃꯤꯟꯅ ꯆꯤꯛꯅ ꯂꯩꯔꯛꯂꯕ ꯃꯇꯝꯗ ꯃꯥꯒꯤ ꯅꯨꯄꯤꯒꯤ ꯋꯥꯈꯜꯗ ꯈꯨꯖꯤꯟ ꯆꯧꯕ ꯀꯩꯒꯤ ꯀꯩꯁꯥꯜꯒꯤ ꯈꯨꯖꯤꯟꯗꯒꯤ ꯍꯦꯟꯅ ꯊꯧꯅ ꯃꯥꯒꯤ ꯆꯔꯝꯗ ꯃꯦꯠꯂꯔꯦ꯫ ꯃꯥꯕꯨ ꯃꯆꯦꯠ ꯃꯆꯦꯠ ꯁꯦꯒꯥꯏꯔꯔꯦ꯫ ꯃꯥꯒꯤ ꯊꯃꯣꯏ ꯃꯆꯦꯠ ꯃꯆꯦꯠ ꯁꯦꯒꯥꯏꯗꯨꯅ ꯍꯥꯡꯗꯣꯛꯂꯔꯦ꯫ ꯃꯍꯥꯛ ꯑꯉꯥꯎꯕ ꯑꯣꯜꯂꯦ꯫ ꯃꯁꯤꯃꯗꯤ ꯁꯣꯏꯗ꯭ꯔꯦ꯫ ꯂꯥꯎꯕꯥꯏ ꯍꯥꯏꯕꯁꯦ ꯃꯥꯒꯤ ꯀꯥꯡꯂꯨꯞꯀꯤ ꯃꯤ, ꯃꯥꯒꯤ ꯅꯨꯄꯤ, ꯃꯥꯒꯤ ꯃꯆꯥ ꯑꯗꯨ ꯐꯥꯎꯕ ꯍꯥꯠꯂꯕ ꯃꯤꯅꯤ꯫ ꯈꯜꯂꯨ ꯈꯜꯂꯨꯔꯒ ꯂꯥꯎꯕꯥꯏ ꯈꯥꯡꯕ ꯉꯝꯗ꯭ꯔꯗꯨꯅ ꯈꯨꯠꯂꯥꯏ ꯁꯠ ꯄꯥꯏꯈꯠꯂꯤ, ꯁꯤꯖꯔꯒꯦ ꯈꯟꯅ꯫ ꯇꯌꯤꯡ ꯇꯌꯤꯡꯕ ꯐꯥꯎꯔꯛꯏ꯫ ꯇꯥꯟꯖꯥꯗꯨꯗ ꯑꯇꯣꯞꯄ ꯃꯥꯒꯤ ꯇꯥꯀꯨ ꯀꯥꯡꯕꯨꯒꯤ ꯃꯔꯨꯞ ꯑꯃ ꯃꯃꯥꯡꯗ ꯂꯦꯞꯂꯔꯦ꯫ ꯇꯥꯀꯨ ꯑꯃꯗꯨꯅ ꯊꯣꯡꯖꯤꯟꯗ ꯂꯦꯞꯂꯗꯨꯅ ꯂꯥꯎꯕꯥꯏꯒꯤ ꯃꯛꯁꯤꯜꯂꯕ ꯃꯥꯏꯊꯣꯡ ꯑꯗꯨ ꯌꯦꯡꯂꯗꯨꯅ ꯃꯣꯃꯣꯟ ꯅꯣꯛꯅ ꯍꯥꯏꯔꯛꯏ, "ꯀꯩꯗꯧꯔꯦ? ꯅꯪꯕꯨ ꯍꯧꯖꯤꯛꯇ ꯀꯩꯒꯤ ꯃꯌꯥꯗꯒꯤ ꯅꯥꯟꯊꯣꯛꯍꯧꯕ ꯃꯤꯒꯨꯝ ꯎꯔꯤꯕꯁꯤꯕꯣ? ꯑꯩꯗꯤ ꯌꯨꯝꯗ ꯆꯠꯂꯨꯕꯗꯒꯤ ꯍꯜꯂꯛꯄꯒ ꯅꯅꯥꯛꯇ ꯂꯥꯛꯂꯤꯕꯁꯤꯅꯤ꯫" ꯐꯅ ꯀꯨꯏꯅ ꯆꯪꯈꯤ ꯂꯥꯎꯕꯥꯏꯅ ꯃꯆꯤꯟ ꯀꯥꯡꯂꯛꯄꯗꯣ꯫ ꯃꯥꯅ ꯍꯪꯉꯤ, "ꯑꯗꯨꯗꯤ ꯅꯪ ꯑꯩꯈꯣꯏꯒꯤ ꯌꯨꯝꯗ ꯆꯪꯂꯛꯄ꯭ꯔꯥ?" ꯄꯥꯎꯈꯨꯝ ꯑꯣꯏꯅ ꯇꯥꯀꯨ ꯑꯃꯗꯣ ꯃꯉꯛ ꯅꯣꯝꯃꯤ꯫ "ꯑꯗꯨꯗꯤ ꯌꯨꯝ ꯑꯗꯣ ꯃꯩ ꯊꯥꯔꯝꯂꯅꯤ ꯅꯠꯇ꯭ꯔꯅꯦ?" "ꯊꯥꯗꯦꯗ, ꯑꯩꯈꯣꯏꯒꯤ ꯀꯦꯝꯞ ꯑꯗꯨꯗꯅꯤ ꯊꯥꯈꯤꯕ꯫" "ꯑꯗꯨꯗꯤ ꯅꯤꯑꯣꯂꯥꯎ ꯁꯛꯁꯠ ꯀꯥꯡꯕꯨ ꯂꯩꯍꯧꯔꯤꯕ꯭ꯔꯥ?" ꯍꯟꯗꯛꯁꯨ ꯇꯥꯀꯨ ꯑꯗꯣ ꯄꯥꯎꯈꯨꯝ ꯑꯣꯏꯅ ꯃꯉꯛ ꯅꯣꯝꯃꯤ꯫ "ꯑꯗꯨꯗꯤ ꯀꯔꯤꯒꯤꯅꯣ ꯅꯪꯅ ꯍꯤꯡꯅ ꯍꯜꯂꯛꯂꯤꯕ?" "ꯂꯣꯟꯅ ꯆꯠꯄꯅꯅꯤ꯫ ꯑꯩꯅ ꯆꯪꯕꯗꯣ ꯏꯄꯥ ꯈꯛꯇꯅꯤ ꯈꯪꯍꯧꯕ꯫ ꯅꯈꯣꯏꯒꯤ ꯅꯄꯥꯕꯨꯁꯨ ꯃꯈꯣꯏꯅ ꯍꯥꯠꯂꯝꯗꯕ?" ꯍꯟꯗꯛꯁꯨ ꯍꯥꯠꯂꯝꯗꯦ ꯍꯥꯏꯕꯒꯤ ꯃꯑꯣꯡꯗ ꯇꯥꯀꯨ ꯑꯗꯣ ꯃꯉꯛ ꯅꯣꯝꯃꯤ꯫ ꯇꯥꯀꯨ ꯀꯃꯥꯟꯗꯣ ꯑꯃꯒꯤ ꯃꯄꯥꯕꯨ ꯀꯔꯤꯒꯤ ꯍꯥꯠꯇ꯭ꯔꯤꯕ? ꯅꯤꯌꯣ ꯂꯥꯎ ꯁꯛꯁꯠ ꯀꯥꯡꯕꯨꯅ ꯃꯥꯕꯨ ꯌꯦꯡꯂꯝꯗꯅ ꯆꯠꯈ꯭ꯔꯕ? ꯀꯌꯥ ꯉꯛꯈ꯭ꯔꯕ ꯋꯥꯅꯣ! ꯂꯥꯎꯕꯥꯏ ꯑꯗꯣ ꯇꯥꯀꯨ ꯑꯃꯗꯨꯅ ꯍꯥꯏꯔꯤꯕꯗꯣ ꯊꯥꯖꯕ ꯉꯝꯂꯝꯗꯦ ꯃꯥꯒꯤ ꯃꯅꯥꯅ꯫ ꯑꯗꯨꯅ ꯃꯥꯅ ꯇꯛꯈꯠꯇꯨꯅ ꯃꯥꯒꯤ ꯃꯔꯨꯞꯇꯨꯗ ꯍꯪꯉꯤ꯫ ꯃꯗꯨꯇꯗ ꯑꯃꯗꯨꯅ ꯑꯆꯨꯝꯕ ꯋꯥꯗꯣ ꯍꯥꯏꯗꯣꯛꯂꯛꯂꯦ꯫ ꯅꯍꯥꯔꯣꯜ ꯂꯥꯜꯍꯧꯕꯁꯤꯡ ꯑꯗꯨꯅ ꯃꯤꯆꯝ ꯁꯣꯛꯇꯦ ꯍꯥꯏꯕ ꯈꯪꯂꯦ꯫ ꯋꯥꯗꯣ ꯇꯥꯔꯨꯕꯗꯒꯤ ꯂꯥꯎꯕꯥꯏ ꯑꯣꯟꯊꯣꯛꯅ ꯅꯤꯡꯉꯝꯂꯛꯇ꯭ꯔꯦ꯫ ꯃꯥꯒꯤ ꯅꯨꯄꯤ ꯑꯗꯣ ꯃꯥꯅ ꯍꯨ ꯑꯗꯣ ꯄꯤꯖꯔꯝꯗ꯭ꯔꯕꯗꯤ ꯐꯔꯝꯒꯅꯤ ꯈꯜꯂꯛꯂꯦ꯫ ꯃꯥꯅꯤ, ꯐꯔꯝꯒꯅꯤ꯫ ꯃꯥꯒꯤ ꯅꯤꯡꯕ ꯀꯥꯏꯕꯗꯣ ꯎꯕꯗ ꯃꯔꯨꯞ ꯑꯗꯨꯅ ꯅꯥꯛ ꯌꯦꯠ ꯀꯣꯏꯌꯦꯡ ꯌꯦꯡꯂꯝꯂꯒ ꯌꯥꯝꯅ ꯆꯦꯛꯁꯤꯟꯅ ꯃꯄꯥꯟ ꯊꯣꯛꯂꯛꯎ ꯏꯪꯒꯤꯠ ꯄꯤꯔꯝꯃꯤ꯫ ꯂꯥꯎꯕꯥꯏ ꯄꯟꯊꯗꯅ ꯅꯣꯡꯂꯛꯇꯨꯗ ꯃꯄꯥꯟ ꯊꯣꯛꯂꯛꯏ꯫ ꯃꯤꯍꯨꯜꯗꯤ ꯗꯪ ꯗꯪ ꯍꯨꯜꯂꯗꯨꯅ꯫ ꯋꯥꯏ ꯄ꯭ꯂꯌꯥꯗꯣ ꯃꯆꯥꯅꯨꯄꯥ ꯑꯃ ꯐꯪꯖꯍꯧꯔꯦ꯫ ꯋꯥꯗꯣ ꯇꯥꯕꯗ ꯂꯥꯎꯕꯥꯏ ꯈꯪꯆꯥꯎ ꯆꯥꯎꯏ, ꯃꯉꯣꯟꯗ ꯂꯛꯅꯩ ꯍꯥꯏꯗꯨꯅ꯫ "ꯀꯔꯤꯅꯣ ꯅꯪꯅ ꯍꯥꯏꯔꯤꯕꯗꯨꯕꯣ? ꯃꯥꯗꯤ ꯁꯤꯍꯧꯔꯕꯅꯤ ꯍꯨ ꯄꯤꯖꯕꯗꯒꯤ꯫" "ꯁꯤꯗꯦ, ꯃꯍꯥꯛ ꯍꯤꯡꯂꯤ, ꯐꯖꯈ꯭ꯔꯕ ꯃꯆꯥꯅꯨꯄꯥ ꯑꯃꯒꯤ ꯃꯃꯥ ꯑꯣꯏꯅ ꯂꯩꯍꯧꯔꯤ꯫" ꯂꯥꯎꯕꯥꯏ ꯋꯥ ꯉꯥꯡꯈꯤꯗ꯭ꯔꯦ, ꯇꯨꯃꯤꯟ ꯂꯦꯞꯇꯨꯅ ꯂꯩꯈ꯭ꯔꯦ ꯅꯣꯡꯂꯛꯇꯨꯗ꯫ ꯃꯊꯃꯣꯏ ꯑꯗꯣ ꯑꯋꯥꯕ ꯅꯨꯡꯉꯥꯏꯕ ꯑꯅꯤꯅ ꯄꯤꯛ ꯊꯜꯂꯗꯨꯅ꯫ ꯅꯣꯡꯃ ꯅꯣꯡ ꯀꯟꯅ ꯇꯥꯕ ꯅꯨꯃꯤꯗꯥꯡ ꯑꯃꯗ ꯂꯥꯎꯕꯥꯏ ꯅꯣꯡꯃꯩ ꯊꯝꯂꯝꯂꯒ ꯑꯇꯣꯞꯄ ꯑꯃꯒꯤ ꯃꯦꯆꯤꯟ ꯒꯟ ꯑꯃ ꯋꯥꯏꯔꯗꯨꯅ ꯃꯔꯨꯅ ꯄꯤꯛ ꯊꯟꯅ ꯃꯦꯒꯥꯖꯤꯟ ꯃꯔꯤꯒ ꯄꯨꯔꯗꯨꯅ ꯃꯥꯒꯤ ꯈꯥꯡꯄꯣꯛ ꯄꯥꯡꯈ꯭ꯔꯦ꯫ ꯇꯞꯅ ꯇꯞꯅ ꯆꯪꯁꯤꯟꯈꯤꯗꯨꯅ ꯃꯥꯒꯤ ꯈꯥꯡꯄꯣꯛ ꯑꯗꯨꯗꯒꯤ ꯄꯪꯂꯥꯞ ꯂꯥꯞꯇꯅ ꯍꯧꯕ ꯎ ꯄꯥꯝꯕꯤ ꯑꯃꯒꯤ ꯃꯔꯨꯝꯗ ꯂꯦꯞꯂꯨꯔꯦ꯫ ꯑꯗꯨꯒ ꯐꯅ ꯀꯨꯏꯅ ꯏꯔꯥꯡ ꯌꯦꯡꯗꯨꯅ ꯂꯩꯈ꯭ꯔꯦ꯫ ꯃꯍꯥꯛ ꯉꯛꯄꯅ ꯂꯣꯏꯈ꯭ꯔꯦ꯫ ꯃꯥꯒꯤ ꯈꯨꯜ ꯑꯗꯣ ꯍꯥꯟꯅꯒꯨꯝ ꯂꯩꯔꯪꯅ ꯁꯥꯕ ꯌꯨꯝꯁꯤꯡꯒ ꯂꯣꯏꯅꯅ ꯑꯗꯨꯝ ꯍꯥꯟꯅꯒꯨꯝ ꯂꯩꯔꯝꯂꯤ꯫ ꯃꯈꯣꯏꯒꯤ ꯀꯃꯥꯟꯗꯣꯒꯤ ꯂꯣꯠꯐꯝ ꯑꯗꯨꯃꯛꯅꯤ ꯃꯩ ꯊꯥꯔꯝꯂꯤꯕ꯫ ꯁꯟꯇ꯭ꯔꯤꯒꯤ ꯑꯋꯥꯡꯕ ꯇꯋꯥꯔ ꯑꯗꯨꯃꯗꯤ ꯂꯩꯔꯝꯗ꯭ꯔꯦ꯫ ꯃꯍꯥꯛꯅ ꯃꯊꯪꯗ ꯃꯥꯒꯤ ꯌꯨꯝꯒꯤ ꯑꯍꯣꯕ ꯑꯃꯗ ꯌꯦꯡꯂꯨꯔꯦ꯫ ꯆꯥꯛꯂꯤꯕ ꯃꯩꯉꯥꯜ ꯑꯗꯨꯒꯤ ꯃꯅꯥꯛꯇ ꯍꯥꯟꯅꯒꯨꯝ ꯃꯥꯒꯤ ꯋꯥꯏ ꯄ꯭ꯂꯌꯥꯅ ꯐꯨꯔꯤꯠ ꯇꯨꯅꯅꯕ ꯂꯤꯃꯣꯟꯒꯤ ꯄꯁꯤꯡ ꯁꯦꯠꯇꯨꯅ ꯂꯩꯕ꯭ꯔꯥ ꯍꯥꯏꯅ, ꯅꯠꯇ꯭ꯔꯒ ꯃꯆꯥꯒ ꯂꯣꯏꯅꯅ ꯐꯃꯨꯡꯗ ꯇꯨꯝꯂꯤꯕ꯭ꯔꯥ ꯍꯥꯏꯅ ꯀꯔꯤ ꯑꯃꯠꯇ ꯎꯈꯤꯗꯦ꯫ ꯑꯗꯨꯕꯨ ꯌꯦꯟꯈꯣꯡ ꯑꯍꯥꯟꯕꯗ ꯃꯥꯒꯤ ꯈꯥꯡꯄꯣꯛ ꯑꯗꯨꯒꯤ ꯃꯅꯨꯡꯗꯒꯤ ꯑꯉꯥꯡ ꯑꯃ ꯀꯞꯂꯛꯄ ꯃꯈꯣꯜ ꯑꯗꯣ ꯇꯥꯕꯗꯗꯤ ꯂꯥꯎꯕꯥꯏꯗꯣ ꯍꯔꯥꯎꯕꯅ ꯆꯣꯡꯈꯠꯈ꯭ꯔꯦ꯫ ꯃꯥꯅꯤ, ꯇꯁꯦꯡꯅꯃꯛ ꯈꯣꯟꯖꯦꯜ ꯑꯗꯣ ꯄꯣꯛꯄ ꯀꯨꯏꯗ꯭ꯔꯤꯕ ꯑꯉꯥꯡ ꯑꯃꯒꯤ ꯈꯣꯟꯖꯦꯜꯅꯤ꯫ ꯃꯕꯨꯛ ꯂꯥꯝꯕꯒꯤ ꯈꯨꯠꯀꯞꯅꯤ꯫ ꯏꯃꯨꯡꯗꯨꯒꯤ ꯂꯩꯔꯪꯗ ꯀꯥꯅꯤ ꯊꯥꯕꯁꯨ ꯅꯠꯇꯦ, ꯑꯉꯥꯡ ꯑꯗꯨꯒꯤ ꯈꯨꯠꯀꯞꯇ ꯀꯥꯅꯤ ꯌꯥꯎꯕꯁꯨ ꯅꯠꯇꯦ꯫ ꯑꯗꯨꯕꯨ ꯂꯥꯎꯕꯥꯏꯒꯤ ꯊꯃꯣꯏꯗꯤ ꯀꯥꯅꯤ ꯆꯥꯕꯒꯤ ꯃꯇꯧꯒꯨꯝꯂꯦ꯫ ꯄꯨꯝꯄꯪ ꯄꯪꯊꯈ꯭ꯔꯦ꯫ ꯑꯁꯨꯝꯅ ꯂꯥꯡꯇꯛꯅꯅ ꯂꯩꯕꯗꯣ ꯈꯥꯡꯕ ꯉꯝꯂꯛꯇ꯭ꯔꯗꯨꯅ ꯂꯥꯎꯕꯥꯏ ꯍꯦꯛꯇ ꯆꯪꯂꯒꯦ ꯃꯇꯥꯒꯨꯝ ꯊꯣꯡ ꯅꯝꯂꯨꯔꯦ꯫ ꯆꯪꯈ꯭ꯔꯦ ꯏꯃꯨꯡꯗ꯫ ꯃꯩꯔꯪꯗꯣ ꯂꯥꯟꯅ ꯆꯣꯡꯗꯨꯅ ꯋꯥꯏ ꯄ꯭ꯂꯥꯌꯥꯒꯤ ꯐꯃꯨꯡꯗ ꯆꯨꯝꯗ꯭ꯔꯤꯡ ꯆꯪꯈ꯭ꯔꯦ꯫ ꯃꯆꯥꯗꯣ ꯈꯣꯝꯂꯥꯡ ꯃꯥꯌꯣꯛꯅꯔꯝꯂꯤ꯫ ꯌꯦꯡꯕꯗ ꯎꯔꯦ, ꯐꯨꯡꯅꯥꯛꯀꯤ ꯃꯩꯉꯥꯜꯗ ꯀꯨꯆꯨ ꯇꯉꯥꯡꯂꯕꯤ ꯃꯥꯏꯊꯣꯡ ꯑꯗꯣ ꯇꯁꯦꯡꯅ ꯎꯖꯔꯦ꯫ ꯐꯤ ꯀꯨꯞꯂꯝꯗꯕ ꯃꯈꯣꯡ, ꯃꯍꯧꯁꯥꯒꯤ ꯈꯨꯖꯦꯡꯒꯤ ꯐꯤꯒꯤ ꯄꯦꯇꯤ ꯑꯗꯨꯗꯤ ꯌꯥꯎꯔꯝꯗ꯭ꯔꯦ꯫ ꯃꯆꯨ ꯀꯌꯥꯒꯤ ꯁ꯭ꯀꯔꯠ ꯑꯃ ꯁꯦꯠꯂꯗꯨꯅ ꯍꯤꯞꯂꯤ꯫ ꯍꯥꯟꯅꯗꯒꯤ ꯈꯔ ꯅꯣꯏꯕꯁꯨ ꯍꯦꯜꯂꯝꯂꯦ꯫ ꯈꯪꯕꯣꯏ ꯀꯔꯤꯕꯣꯏ ꯋꯥꯏ ꯄ꯭ꯂꯥꯌꯥꯅ ꯍꯧꯒꯠꯂꯛꯏ, ꯑꯗꯨꯒ ꯂꯥꯎꯔꯛꯏ, "ꯀꯅꯥꯅꯣ?" ꯂꯥꯎꯕꯥꯏꯅ ꯑꯏꯪꯕ ꯃꯈꯨꯠꯇꯨꯅ ꯃꯥꯒꯤ ꯅꯨꯄꯤꯒꯤ ꯃꯆꯤꯟ ꯃꯦꯟꯈꯤ, "ꯇꯨꯃꯤꯟ ꯂꯩꯌꯨ꯫" ꯑꯗꯨꯇꯗ ꯋꯥꯏ ꯄ꯭ꯂꯥꯌꯥ ꯃꯁꯛ ꯈꯪꯂꯛꯏ꯫ ꯃꯥꯒꯤ ꯃꯕꯨꯡꯉꯣꯒꯤ ꯁꯣꯔ ꯑꯗꯨꯗꯤ ꯃꯍꯧꯁꯥꯗꯒꯤ ꯑꯗꯨꯝ ꯃꯈꯪꯉꯤ꯫ "ꯂꯥꯎꯕꯥꯏ, ꯇꯨꯃꯤꯟ ꯂꯩꯌꯨ ꯍꯥꯏꯔꯒ!" ꯋꯥꯍꯪ ꯄꯥꯎꯈꯨꯝ ꯑꯗꯨꯝ ꯆꯠꯊꯅꯈꯤ꯫ ꯂꯣꯏꯕ ꯅꯥꯏꯗ꯭ꯔꯕ ꯄꯨꯛꯃꯦꯟ ꯄꯥꯎꯃꯦꯟꯅꯕ ꯑꯔꯥꯝ ꯈꯧꯔꯥꯡ ꯃꯩꯆꯥꯛ ꯃꯔꯛꯇꯨꯗ꯫ "ꯂꯥꯎꯕꯥꯏ, ꯑꯩꯁꯦ ꯄꯊꯦꯠ ꯂꯥꯎꯁ ꯂꯥꯟꯃꯤꯅ ꯀꯟꯕꯤꯔꯝꯕꯅꯤ꯫ ꯅꯪꯅ ꯆꯠꯈ꯭ꯔꯕ ꯇꯨꯡꯗ ꯍꯧꯖꯤꯛꯇꯤ ꯑꯩ ꯏꯆꯥꯅꯨꯄꯥ ꯑꯃ ꯐꯪꯖꯔꯦ꯫ ꯑꯩꯁꯨ ꯈꯪꯉꯤ꯫" "ꯑꯣ, ꯈꯪꯂꯕꯣꯏꯔꯦ꯫ ꯑꯩ ꯋꯥꯔꯤ ꯑꯗꯨ ꯂꯤꯔꯒꯦ꯫ ꯑꯩꯅ ꯃꯐꯝ ꯑꯗꯨꯗ ꯑꯗꯨꯝ ꯁꯤꯔꯝꯕ ꯊꯣꯛꯂꯕ ꯀꯅꯥꯗ ꯋꯥꯔꯤ ꯑꯁꯦ ꯂꯤꯍꯧꯒꯅꯤ? ꯄꯊꯦꯠ ꯂꯥꯎꯁ ꯀꯥꯡꯕꯨ ꯑꯗꯣ ꯇꯥꯀꯨꯁꯤꯡꯅ ꯍꯥꯏꯕꯗꯧꯅ ꯐꯠꯇꯕ ꯑꯣꯏꯗꯦ꯫ ꯅꯪꯅ ꯍꯥꯏꯕ ꯑꯗꯨꯝꯅ ꯁꯥꯊꯤꯗꯦ꯫ ꯃꯈꯣꯏꯗꯤ ꯌꯥꯝꯅ ꯐꯩꯕꯣ꯫" "ꯂꯥꯎꯕꯥꯏ, ꯅꯪꯅ ꯑꯩ ꯑꯁꯦ ꯂꯪꯊꯦꯛꯂꯝꯂꯦꯗꯅ, ꯀꯨꯏꯗꯦ, ꯃꯈꯣꯏ ꯊꯨꯡꯂꯔꯦ꯫ ꯑꯩꯅ ꯊꯔꯣ ꯊꯔꯣ ꯑꯣꯟꯕꯗꯣ ꯎꯔꯦ꯫ ꯑꯗꯨꯗꯒꯤꯗꯤ ꯃꯈꯣꯏꯅ ꯑꯩꯕꯨ ꯁ꯭ꯇ꯭ꯔꯦꯆꯔꯗ ꯄꯨꯕꯤꯔꯦ, ꯑꯗꯨꯒ ꯍꯤꯗꯥꯛ ꯊꯥꯔꯦ, ꯍꯨꯒꯤ ꯃꯌꯥꯏ ꯀꯣꯛꯅꯅꯕ, ꯑꯗꯨꯒ ꯑꯩꯕꯨ ꯑꯉꯥꯡ ꯎꯅꯕꯗꯣ ꯄꯥꯡꯕꯤꯅꯅꯕ ꯃꯤꯁꯨ ꯄꯤꯔꯦ꯫ ꯃꯈꯣꯏꯅ ꯑꯩꯕꯨ ꯆꯌꯣꯜ 2 ꯐꯥꯎꯕ ꯄꯤꯖ ꯄꯤꯊꯛ ꯇꯧꯗꯨꯅ ꯑꯗꯨꯝ ꯁꯦꯟꯅꯕꯤꯔꯛꯏ꯫" ꯋꯥꯏ ꯄ꯭ꯂꯥꯌꯥꯅ ꯋꯥꯔꯤ ꯂꯤꯅ ꯂꯤꯅ ꯁꯨꯝ ꯃꯥꯔꯛꯄꯗ ꯂꯥꯎꯕꯥꯏꯅ ꯌꯥꯜꯂꯤꯕ ꯅꯣꯡꯃꯩ ꯑꯗꯣ ꯍꯦꯛ ꯊꯦꯡꯅꯔꯨꯔꯦ꯫ ꯃꯍꯥꯛ ꯀꯤꯕꯣꯏ ꯈꯪꯕꯣꯏ ꯋꯥꯍꯩꯒꯤ ꯑꯅꯦꯝ ꯑꯋꯥꯡ ꯍꯣꯡꯂꯛꯏ꯫ "ꯀꯔꯤꯒꯤꯅꯣ ꯅꯪꯅ ꯅꯣꯡꯃꯩ ꯑꯁꯤꯕꯨ ꯍꯧꯖꯤꯛ ꯐꯥꯎꯕ ꯁꯨꯝ ꯌꯥꯜꯂꯤꯕ? ꯅꯪꯅ ꯏꯃꯥ ꯏꯆꯥꯕꯨ ꯍꯥꯠꯂꯒꯦ ꯍꯥꯏꯔꯤꯕ꯭ꯔꯣ? ꯑꯃꯨꯛꯁꯨ?" ꯅꯠꯇ꯭ꯔꯣ?" "ꯅꯠꯇꯦ꯫" "ꯑꯗꯨꯗꯤ ꯄꯊꯦꯠ ꯂꯥꯎꯁ ꯂꯥꯟꯃꯤꯒ ꯂꯥꯟ ꯇꯧꯅꯕ꯭ꯔꯣ?" "ꯑꯗꯨꯁꯨ ꯅꯠꯇꯦ꯫" "ꯑꯗꯨꯗꯤ ꯅꯪꯅ ꯂꯥꯛꯂꯤꯕꯁꯤ ꯏꯃꯥ ꯏꯆꯥꯕꯨ ꯎꯅꯕ ꯂꯥꯛꯂꯤꯕ꯭ꯔꯣ?" ꯍꯟꯗꯛꯇꯤ ꯂꯥꯎꯕꯥꯏ ꯃꯉꯛ ꯅꯣꯝꯂꯛꯏ꯫ ꯃꯗꯨꯗ ꯑꯆꯣꯠꯄ ꯁꯝꯂꯛꯇꯒꯤ ꯅꯣꯡꯂꯤꯛ ꯈꯔ ꯃꯥꯒꯤ ꯅꯨꯄꯤꯒꯤ ꯃꯊꯛꯇ ꯇꯥꯈꯤ, ꯃꯆꯥꯗꯨꯒꯤ ꯃꯊꯛꯇꯁꯨ ꯃꯃꯥꯅ ꯀꯣꯜꯂꯤꯕ꯫ ꯑꯗꯨꯗꯒꯤꯗꯤ ꯂꯥꯎꯕꯥꯏ ꯅꯣꯡꯃꯩ ꯑꯗꯨ ꯊꯝꯈ꯭ꯔꯦ꯫ ꯑꯏꯪꯕ ꯃꯈꯨꯠꯇꯣ ꯁꯣꯔꯅ ꯀꯥꯝꯗꯨꯅ ꯁꯥꯍꯜꯂꯦ꯫ ꯑꯗꯨꯒ ꯃꯆꯥ ꯑꯄꯤꯈꯛ ꯑꯗꯣ ꯃꯃꯥꯒꯤ ꯃꯊꯥꯗꯒꯤ ꯄꯝꯈꯠꯈ꯭ꯔꯦ꯫ ꯃꯊꯃꯣꯏ ꯑꯗꯨꯗꯤ ꯍꯔꯥꯎꯕꯅ ꯆꯣꯡꯕ ꯍꯦꯟꯈ꯭ꯔꯦ꯫ ꯃꯥꯅ ꯁꯣꯟꯖꯩ, "ꯃꯤꯌꯥꯎ, ꯑꯩꯒꯤ ꯏꯆꯥꯅꯤ, ꯇꯁꯦꯡꯅꯃꯛ ꯃꯍꯥꯛ ꯑꯐꯕ ꯈꯨꯠ ꯆꯨꯝꯕ ꯑꯃ ꯑꯣꯏꯒꯅꯤ꯫ ꯍꯩꯊꯣꯏꯕ, ꯁꯒꯣꯜ ꯇꯣꯡꯕꯁꯨ ꯑꯣꯏꯒꯅꯤ꯫ ꯑꯗꯨꯒꯤꯁꯨ ꯃꯊꯛꯇ ꯃꯍꯥꯛ ꯁꯣꯏꯗꯅ ꯃꯄꯥ ꯑꯩꯉꯣꯟꯗꯒꯤ ꯍꯦꯟꯅ ꯁꯤꯡꯕꯁꯨ ꯑꯣꯏꯒꯅꯤ꯫ ꯃꯍꯥꯛ ꯀꯩꯗꯧꯅꯨꯡꯗ ꯄꯩꯁꯥ ꯃꯤꯍꯧꯗꯨꯅ ꯑꯃꯦꯔꯤꯀꯥꯒꯤ ꯈꯨꯅꯦꯛ ꯇꯥꯀꯨ ꯑꯣꯏꯔꯛꯂꯣꯏ꯫ ꯁꯦꯜꯌꯦꯛ, ꯅꯣꯠ ꯄꯩꯁꯥ ꯀꯜꯂꯛꯇꯨꯅ, ꯑꯗꯨꯒ ꯎꯃꯪꯗ ꯂꯣꯠꯇꯨꯅ ꯃꯥꯒꯤ ꯐꯨꯔꯨꯞꯀꯤ ꯃꯤ ꯍꯥꯠꯂꯛꯂꯣꯏ ꯑꯩꯗꯧꯅ꯫" ꯋꯥꯐꯝ ꯈꯔ ꯑꯁꯤꯒ ꯂꯣꯏꯅꯅ ꯃꯥꯒꯤ ꯑꯁꯦꯡꯕ ꯄꯤꯅ ꯃꯥꯒꯤ ꯈꯖꯥꯏꯗ ꯆꯦꯟꯊꯔꯛꯈꯤ꯫ ꯋꯥꯏ ꯄ꯭ꯂꯌꯥꯗꯣ ꯀꯨꯏꯅ ꯌꯦꯡꯗꯨꯅ ꯂꯩꯕ ꯉꯝꯂꯛꯇ꯭ꯔꯦ꯫ ꯃꯥꯒꯤ ꯃꯈꯨꯠ ꯇꯤꯡꯊꯣꯔꯛꯂꯦ, ꯑꯗꯨꯒ ꯃꯄꯨꯔꯣꯏꯕꯕꯨ ꯀꯣꯟꯗꯨꯅ ꯂꯩꯈ꯭ꯔꯦ꯫ ꯂꯥꯎꯕꯥꯏꯒꯤ ꯄꯤꯅ ꯃꯥꯁꯨ ꯆꯣꯠꯂꯦ꯫ ꯃꯔꯛ ꯑꯗꯨꯗ ꯃꯥꯅ ꯇꯞꯅ ꯍꯪꯖꯩ, "ꯂꯥꯎꯕꯥꯏ, ꯇꯁꯦꯡꯅꯃꯛ ꯅꯪ ꯂꯦꯞꯂꯕ꯭ꯔꯥ? ꯏꯃꯥ ꯏꯆꯥꯕꯨ ꯎꯅꯕ ꯂꯥꯛꯂꯤꯕ꯭ꯔꯣ?" ꯍꯟꯗꯛꯁꯨ ꯂꯥꯎꯕꯥꯏ ꯃꯉꯛ ꯅꯣꯝꯃꯤ꯫ ꯃꯃꯥꯏꯗꯤ ꯐꯣꯡ ꯐꯣꯡ ꯁꯥꯕ ꯃꯥꯒꯤ ꯅꯨꯄꯤꯒꯤ ꯊꯕꯥꯛꯇ ꯍꯦꯛ ꯂꯣꯠꯂꯗꯨꯅ, "ꯑꯃꯨꯛ ꯍꯟꯅ ꯆꯠꯈ꯭ꯔꯔꯣꯏꯀꯣ?" ꯍꯟꯗꯛꯇꯤ ꯂꯥꯎꯕꯥꯏ ꯇꯨꯃꯤꯟ ꯂꯩꯈ꯭ꯔꯦ꯫ ꯍꯟꯗꯛꯀꯤ ꯋꯥꯍꯪ ꯑꯁꯤꯅ ꯃꯥꯒꯤ ꯌꯥꯡꯂꯦꯟ ꯁꯔꯨ ꯄꯔꯤꯡꯗ ꯆꯤꯡ ꯂꯥꯎꯕ ꯑꯃ ꯐꯥꯎꯈꯤ꯫ ꯋꯥꯏ ꯄ꯭ꯂꯌꯥ ꯍꯤꯡꯂꯤ ꯍꯥꯏꯕꯗꯨꯗ ꯆꯤꯡ ꯂꯥꯎꯈꯤꯕ ꯑꯗꯨꯃꯛꯅꯤ꯫ "ꯑꯃꯨꯛ ꯍꯟꯅ ꯆꯠꯈ꯭ꯔꯅꯨꯀꯣ, ꯀꯤꯔꯨꯅꯨꯀꯣ, ꯄꯊꯦꯠ ꯂꯥꯎꯁ ꯂꯥꯟꯃꯤꯅ ꯅꯪꯕꯨ ꯍꯥꯠꯂꯣꯏꯀꯣ꯫ ꯄꯆꯣꯏ ꯂꯥꯟꯃꯤꯁꯤꯡꯁꯦ ꯑꯩꯈꯣꯏ ꯃꯤꯌꯥꯎ ꯀꯥꯡꯂꯨꯞꯀꯤꯁꯨꯅꯤ꯫ ꯅꯪ ꯍꯧꯖꯤꯛꯇꯤ ꯈꯪꯂꯦꯗꯅ, ꯑꯩ ꯑꯁꯦ ꯃꯈꯣꯏꯅ ꯀꯟꯕꯤꯔꯛꯄꯅꯤ꯫ ꯏꯆꯥ ꯄꯣꯛꯄ ꯃꯇꯨꯡꯗꯁꯨ ꯃꯈꯣꯏꯅ ꯄꯥꯡꯕꯤꯔꯛꯂꯤꯕꯅꯤ꯫ ꯑꯁꯦꯡꯕꯅꯤ, ꯃꯈꯣꯏꯅ ꯑꯩꯕꯨ ꯁꯦꯝꯕꯤꯔꯛꯄꯗꯣ ꯏꯃꯥ ꯏꯄꯥꯗꯒꯤ ꯐꯥꯎꯕ ꯍꯦꯜꯂꯕꯅꯤ꯫ ꯊꯥꯖꯗ꯭ꯔꯒ ꯍꯪꯖꯧ, ꯈꯨꯜ ꯑꯁꯤꯒꯤ ꯃꯤ ꯄꯨꯝꯕ ꯆꯞ ꯃꯥꯟꯅꯅ ꯈꯨꯝꯂꯛꯀꯅꯤ꯫ ꯂꯤꯕꯔꯦꯁꯟ ꯂꯥꯟꯃꯤꯁꯤꯡ ꯑꯁꯦ ꯊꯃꯣꯏ ꯐꯖꯩꯌꯦ꯫" ꯂꯥꯎꯕꯥꯏꯗꯣ ꯇꯨꯃꯤꯟꯅ ꯑꯗꯨꯝ ꯂꯩ꯫ ꯃꯥꯒꯤ ꯅꯨꯄꯤꯒꯤ ꯋꯥꯗꯣ ꯃꯨꯟꯅ ꯇꯥꯕꯗꯤ ꯃꯥꯜꯂꯤ꯫ ꯉꯥꯏꯍꯥꯛ ꯂꯀꯛ ꯇꯧꯔꯨꯔꯒ ꯋꯥꯏꯄ꯭ꯂꯌꯥꯗꯣ ꯈꯣꯜꯗꯤ ꯅꯤꯛꯂꯞꯅ ꯃꯈꯥ ꯇꯥꯔꯛꯏ꯫ "ꯑꯩꯉꯣꯟꯗ ꯍꯥꯏꯔꯛꯂꯕꯅꯤ, ꯂꯥꯟꯃꯤꯁꯤꯡ ꯑꯗꯨꯅ ꯆꯪꯖꯔꯛꯂꯕ ꯇꯥꯀꯨꯁꯤꯡ ꯑꯗꯣ ꯇꯔꯥꯝꯅ ꯑꯣꯛꯏ ꯍꯥꯏꯅ꯫ ꯆꯠꯂꯨꯕ ꯂꯝꯕꯤ ꯑꯗꯣ ꯂꯥꯜꯂꯦ ꯈꯪꯂꯛꯇꯨꯅ ꯏꯃꯨꯡꯗ ꯂꯩꯇꯥꯅ ꯂꯩꯖꯔꯒꯦ ꯍꯥꯏꯕꯗ ꯃꯈꯣꯏꯅ ꯍꯔꯥꯎꯏ ꯍꯥꯏ꯫ ꯃꯈꯣꯏꯅ ꯉꯥꯡꯕ ꯋꯥꯁꯦ ꯉꯥꯛꯅ ꯆꯠꯂꯤ ꯍꯥꯏꯕꯗꯤ ꯑꯩꯒꯤ ꯊꯧꯗꯣꯛꯇ ꯈꯪꯈ꯭ꯔꯕꯅꯤ꯫ ꯑꯗꯨꯅ ꯑꯃꯨꯛ ꯆꯠꯈ꯭ꯔꯅꯨ, ꯌꯨꯝꯗ ꯂꯩꯔꯁꯤꯀꯣ, ꯅꯆꯥꯁꯦ ꯌꯣꯛꯇꯨꯅ ꯍꯥꯏꯔꯤꯕꯁꯤꯅꯤ꯫ ꯂꯥꯟꯃꯤꯅ ꯅꯪꯕꯨ ꯍꯥꯠꯂꯣꯏꯀꯣ꯫" ꯈꯨꯜ ꯄꯨꯝꯕ ꯇꯨꯝꯈꯨꯜ ꯇꯥꯜꯂꯤ, ꯃꯄꯥꯟꯗꯅ ꯅꯣꯡ ꯍꯩꯊꯔꯤ꯫ ꯌꯨꯝ ꯈꯨꯗꯤꯡꯒꯤ ꯑꯍꯣꯕꯗ ꯃꯩ ꯃꯉꯥꯜ ꯐꯥꯎꯔꯛꯂꯤ꯫ ꯌꯥꯝꯅ ꯏꯪꯕꯗꯤ ꯑꯣꯏꯈꯤꯗꯦ꯫ ꯌꯦꯡꯕꯗ ꯈꯨꯜ ꯑꯗꯣ ꯃꯤꯆꯪ ꯃꯤꯊꯣꯛ ꯐꯕ, ꯍꯔꯥꯎ ꯇꯌꯥꯝꯅ ꯂꯩꯕ ꯃꯥꯜꯂꯤ꯫ ꯑꯗꯨꯕꯨ ꯂꯥꯎꯕꯥꯏꯒꯤ ꯏꯃꯨꯡꯗ ꯀꯔꯤ ꯊꯣꯛꯈꯤ ꯍꯥꯏꯕꯁꯤꯗꯤ ꯀꯅꯥꯅꯁꯨ ꯈꯪꯈꯤꯗꯦ꯫ ꯀꯥꯏꯅꯊꯪꯗ ꯆꯌꯣꯜ ꯈꯔꯒꯤ ꯇꯨꯡꯗ ꯃꯤꯌꯥꯝꯅ ꯈꯪꯂꯛꯈꯤ, ꯂꯥꯎꯕꯥꯏ ꯈꯨꯜ ꯑꯗꯨꯗ ꯃꯌꯨꯝꯗ ꯏꯃꯨꯡ ꯃꯅꯨꯡꯒ ꯅꯨꯡꯉꯥꯏꯅ ꯂꯩꯔꯔꯦ ꯍꯥꯏꯕ꯫ ꯃꯥꯕꯨ ꯎꯕꯗ ꯆꯉꯛꯅꯕ ꯃꯤꯗ ꯍꯪꯗ ꯍꯪꯖꯤꯜꯂꯛꯂꯒ ꯃꯥꯅ ꯏꯔꯥꯏ ꯂꯥꯏꯅ ꯅꯣꯛꯇꯨꯅ ꯈꯨꯝꯗꯣꯔꯛꯏ, "ꯐꯔꯕꯅꯤ, ꯑꯩꯒꯤ ꯅꯣꯡꯃꯩ ꯁꯤꯟꯅꯈ꯭ꯔꯦ, ꯑꯩ ꯁꯔꯦꯟꯗꯔ ꯇꯧꯈ꯭ꯔꯦ, ꯄꯨꯛꯆꯦꯜ ꯆꯥꯎꯕ ꯄꯆꯣꯏ ꯂꯥꯟꯃꯤꯒꯤ ꯃꯐꯝꯗ꯫" ꯂꯥꯎꯁꯀꯤ ꯋꯥꯔꯤ ꯃꯆꯥꯁꯤꯕꯨ ꯃꯅꯤꯄꯨꯔꯤꯗ ꯍꯟꯗꯣꯛꯄꯤꯕ ꯁꯂꯥꯝ ꯇꯣꯝꯕ꯫ ꯇꯥꯕꯤꯔꯤꯕꯁꯤꯡꯕꯨ ꯑꯔꯣꯏꯕ ꯑꯣꯏꯅ ꯑꯃꯨꯛꯀ ꯍꯟꯅ ꯊꯥꯒꯠꯆꯔꯤ꯫